ꯖꯒꯥ ꯑꯃ, ꯖꯒꯥ ꯑꯃ ꯄꯤꯕꯤꯌꯣꯕ꯫ ꯑꯗꯨ ꯑꯣꯏꯔꯗꯤ ꯑꯩꯅ ꯁꯥꯔꯤꯕ, ꯅꯪꯅ ꯁꯥꯔꯤꯕ ꯐꯤ ꯄꯨꯊꯣꯛꯑꯒ ꯌꯣꯟꯖꯕ ꯌꯥꯔꯦ꯫ ꯑꯗꯒꯤ ꯍꯩꯖꯕ ꯈꯔ ꯑꯃꯅ ꯄꯣꯠ ꯆꯩ ꯏꯟꯁꯥꯡ ꯅꯥꯄꯤ ꯈꯔ ꯄꯤꯛꯑꯣꯔꯒ ꯌꯣꯟꯖꯕꯁꯨ ꯌꯥꯔꯦ꯫ ꯅꯣꯡꯃꯒꯤ ꯂꯨꯄꯥ 200, 300ꯇꯪ ꯑꯣꯏꯔꯁꯨ ꯐꯪꯖꯕ, 50, 100ꯇ ꯑꯣꯏꯔꯁꯨ ꯐꯪꯖꯕꯒꯤ ꯁꯦꯟꯊꯣꯛ ꯂꯝꯕꯤꯁꯤꯃ ꯄꯤꯕꯤꯌꯣꯕ꯫ ꯁꯔꯀꯥꯔꯗ ꯑꯩꯈꯣꯏꯅ ꯍꯥꯏꯖꯔꯤꯁꯦ꯫ ꯍꯥꯏꯕꯗꯤ ꯃꯣꯏꯅ ꯇ꯭ꯔꯦꯅꯤꯡ ꯀꯌꯥ ꯑꯃ ꯄꯤꯕꯤꯔꯦ, ꯀꯌꯥ ꯇꯧꯔꯦ, ꯍꯩꯔꯦ, ꯍꯩꯔꯕ ꯃꯇꯨꯡꯗ ꯑꯩꯈꯣꯏꯅ ꯄꯣꯠ ꯆꯩꯁꯦ ꯂꯩꯖꯔꯒ ꯇꯧꯖꯔꯦ, ꯌꯣꯟꯐꯝ ꯂꯩꯇ꯭ꯔꯕꯅꯤꯅ ꯑꯩꯈꯣꯏ ꯁꯨꯃꯥꯏꯅ ꯇꯥ ꯂꯩꯔꯦ꯫ ꯑꯗꯨ ꯃꯣꯏꯅ ꯄꯤꯕꯤꯔꯤꯕ, ꯄꯤꯖꯔꯤꯕꯁꯤꯅꯗꯤ ꯑꯩꯈꯣꯏ ꯄꯨꯟꯁꯤꯒꯤ ꯑꯣꯏꯕ ꯌꯥꯔꯔꯣꯏ ꯁꯤꯗꯤ꯫ ꯍꯥꯏꯕꯗꯤ ꯑꯩꯈꯣꯏꯗꯤ ꯃꯥꯡꯗꯅ ꯇꯥꯛꯇꯅ ꯂꯣꯏꯅ ꯇꯨꯡꯍꯧꯔ ꯂꯥꯛꯑꯕꯅꯤ꯫ ꯁꯔꯀꯥꯔꯅꯗꯤ ꯄꯤꯕꯤꯔꯛꯀꯅꯤ, ꯑꯗꯨꯒꯤ ꯄꯤꯕ ꯃꯇꯝꯗꯣ ꯉꯥꯏꯔꯒ ꯂꯩꯒꯗꯣꯔꯤꯔꯥ? ꯑꯗꯒꯤ ꯏꯆꯥ ꯏꯁꯨ ꯍꯧꯔꯛꯏꯕ ꯃꯌꯥꯝ ꯑꯁꯦ ꯀꯃꯥꯏꯅ ꯁꯦꯝꯗꯣꯔꯤꯕ? ꯑꯗꯨꯒ ꯌꯨꯝ ꯑꯃ ꯄꯥꯟꯕ ꯍꯥꯏꯗꯣ ꯄꯥꯜꯂꯛꯑꯕꯅꯤꯅ ꯏꯆꯤꯟ ꯏꯅꯥꯎ ꯕꯥꯔꯤ ꯁꯥꯃꯣꯝꯒꯤ ꯊꯧꯗꯣꯛ ꯋꯥꯊꯣꯛ ꯑꯃ ꯊꯣꯛꯂꯛꯀꯅꯤ꯫ ꯂꯩꯇꯕꯅꯦ, ꯃꯣꯏꯅꯁꯨ ꯈꯪꯕꯤ, ꯑꯗꯨꯕꯨ ꯑꯩꯈꯣꯏꯅ ꯐꯝꯗꯅ ꯂꯩꯕ ꯉꯝꯃꯛꯇꯦ꯫ ꯂꯣꯏꯅ ꯍꯥꯏꯗꯤ 50ꯗ ꯑꯣꯏꯔꯁꯨ 100ꯗ ꯑꯣꯏꯔꯁꯨ ꯃꯣꯏꯗ ꯄꯤꯅꯤꯡꯕ ꯍꯥꯏꯕ ꯑꯃ, ꯏꯁꯨ ꯏꯆꯥꯗꯨꯗ ꯁꯦꯠꯁꯦ ꯍꯥꯏꯖꯅꯤꯡꯕ ꯑꯃꯁꯨ ꯂꯩꯔꯛꯄꯅꯤꯅ ꯑꯩꯈꯣꯏ ꯌꯥꯝ ꯋꯥꯔꯦ꯫ ꯊꯕꯛ ꯍꯩꯔꯦ, ꯌꯣꯟꯐꯝ ꯈꯪꯗ꯭ꯔꯦ, ꯁꯦꯟ ꯊꯣꯛꯇ꯭ꯔꯦ꯫ ꯑꯗꯨꯅ ꯑꯩꯅ ꯍꯥꯏꯖꯅꯤꯡꯕꯗꯤ ꯑꯩꯈꯣꯏꯒꯤꯅꯦ, ꯂꯤꯂꯤ ꯒꯦꯝꯒꯤ ꯂꯥꯟꯖꯦꯜꯂꯛꯄ ꯑꯩꯈꯣꯏꯒꯤ ꯍꯥꯏꯕ ꯇꯥꯔꯦ, ꯃꯐꯝ ꯑꯃ ꯀꯗꯥꯏꯗꯅꯣ ꯑꯃ ꯁꯔꯀꯥꯔꯅ ꯃꯁꯤ ꯃꯤꯠꯌꯦꯡ ꯁꯤꯟꯕꯤꯔꯒ ꯄꯤꯕꯤꯌꯣ꯫ ꯑꯩꯈꯣꯏ ꯂꯤꯂꯤ ꯒꯦꯝꯗ ꯂꯩꯖꯕ ꯑꯩꯈꯣꯏꯁꯦ ꯃꯄꯥꯟ ꯊꯣꯛꯑꯒ ꯁꯨꯃꯥꯏꯅ ꯑꯩꯈꯣꯏ ꯍꯤꯡꯅꯅꯕꯒꯤ ꯁꯦꯟꯗꯥꯟ ꯂꯝꯕꯤ ꯑꯃ ꯑꯩꯈꯣꯏ ꯌꯦꯡꯖꯔꯒꯦ꯫ ꯑꯗꯨꯒ ꯂꯂꯣꯟꯁꯦꯟ ꯁꯔꯀꯥꯔꯅ ꯍꯧꯖꯤꯛ 15,000 ꯄꯤꯔꯛꯏꯕ, 10 ꯄꯤꯔꯛꯏꯕꯁꯦ ꯏꯈꯠꯈꯤꯕ ꯃꯤꯁꯨ ꯂꯣꯏꯅ ꯄꯤꯔꯛꯇꯦ꯫ ꯃꯤ ꯑꯍꯨꯝ ꯈꯔ ꯄꯤꯔꯛ, ꯃꯔꯤ ꯈꯔ ꯄꯤꯔꯛ ꯇꯧ ꯂꯩꯔꯦ꯫ ꯌꯥꯝꯕ꯭ꯔꯥ ꯌꯥꯝꯗꯕ꯭ꯔꯥ ꯑꯩꯈꯣꯏꯒꯤ ꯁꯤꯟꯐꯝꯁꯤꯒꯤ ꯃꯇꯨꯡ ꯏꯟꯅ ꯑꯩꯈꯣꯏ ꯂꯂꯣꯟꯖꯅꯕ ꯍꯧꯗꯣꯛ ꯁꯦꯟ ꯈꯔ ꯄꯤꯕꯤꯔꯣ꯫ ꯑꯩꯈꯣꯏꯅ ꯃꯣꯏꯅ ꯍꯥꯏꯈꯤꯕꯁꯦ ꯃꯇꯦꯡ ꯄꯥꯡꯕꯤꯌꯣꯕ꯫ ꯑꯩꯈꯣꯏ ꯊꯥ ꯈꯨꯗꯤꯡꯒꯤ ꯃꯣꯏꯒꯤ ꯏꯟꯈꯠꯐꯝ ꯊꯣꯛꯄꯗꯣ ꯑꯩꯈꯣꯏ ꯏꯟꯈꯠꯆꯒꯦꯕ, ꯑꯩꯈꯣꯏ ꯁꯦꯟꯊꯣꯛ ꯂꯝꯕꯤꯁꯤꯅ꯫ ꯑꯗꯨꯒ ꯑꯩꯈꯣꯏꯒꯤ ꯁꯦꯟꯊꯣꯛ ꯂꯝꯕꯤꯁꯤꯒꯤ ꯑꯣꯏꯅꯕ ꯑꯩꯗꯤ ꯃꯐꯝ ꯑꯃ ꯌꯥꯏ, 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 ꯀꯩꯁꯨ ꯀꯥꯏꯗꯦ꯫ ꯂꯥꯛꯑꯣ, ꯂꯥꯛꯑꯣ꯫ ꯕꯖꯥꯔ ꯑꯁꯤꯗ ꯀꯗꯥꯏꯋꯥꯏꯗꯅꯣ ꯀꯩꯁꯨ ꯀꯥꯏꯗꯦ, ꯂꯥꯛꯑꯣ꯫ ꯌꯦꯡꯉꯒ ꯆꯠꯂꯣ, ꯆꯠꯂꯣ, ꯀꯩꯁꯨ ꯀꯥꯏꯗꯦ꯫ ꯕꯖꯥꯔ ꯑꯁꯤꯗꯕꯨꯗꯤ ꯍꯥꯎꯁꯨ ꯀꯥꯔꯛꯄ ꯅꯠꯇꯦ, ꯀꯩꯅꯣ ꯇꯧꯕꯁꯨ ꯅꯠꯇꯦ꯫ ꯃꯁꯤꯗ ꯅꯣꯏ ꯂꯤꯂꯤ ꯒꯦꯝꯗ ꯂꯩꯕꯈꯩ ꯃꯆꯦꯠ ꯑꯃꯃꯝ ꯐꯝꯃꯣ ꯍꯥꯏꯗꯅꯅꯦ ꯄꯤꯕꯤꯕꯗꯣ ꯌꯥꯔꯒꯗꯤ ꯃꯗꯨ ꯄꯥꯝꯖꯩ꯫ ꯅꯠꯇ꯭ꯔꯒꯅ ꯃꯣꯏꯅ ꯄꯨꯂꯞ ꯂꯧ ꯂꯥꯛꯄ꯫ ꯑꯧ, ꯅꯠꯇ꯭ꯔꯒꯅ ꯃꯣꯏꯅ ꯂꯧꯕꯤꯕ꯫ ꯂꯁꯤ ꯁꯥꯕꯁꯤꯡꯁꯤꯅ ꯂꯧꯕꯤꯈꯔꯦ꯫ ꯑꯩꯈꯣꯏꯅ ꯍꯥꯏꯗꯤ ꯏꯟꯁꯥꯡ ꯅꯥꯄꯤꯁꯤꯗ ꯇꯧꯔꯤꯕꯁꯦ ꯑꯥꯗ ꯆꯠꯂꯗꯤ ꯃꯌꯥꯝꯁꯦ ꯂꯩꯗꯅ꯫ ꯑꯩꯈꯣꯏ ꯔꯤꯂꯤꯐ ꯀꯦꯝꯗ ꯂꯩꯕ ꯈꯩꯗꯤ ꯑꯃ ꯌꯣꯟꯖꯔꯒ ꯃꯗꯨ ꯂꯧ ꯄꯔꯤ ꯑꯃ ꯆꯥꯎꯒꯗꯧꯕ ꯅꯠꯇꯦ, ꯂꯧ ꯌꯥꯝ ꯆꯥꯎꯒꯗꯧꯕ ꯅꯠꯇꯦꯕ꯫ ꯑꯁꯤꯒꯨꯝꯕꯁꯤꯁꯨ ꯑꯩꯈꯣꯏ ꯃꯤꯠꯌꯦꯡ